ꯖꯒꯥꯁꯦ ꯌꯦꯡꯕꯤꯌꯨꯀꯣ꯫ ꯑꯗꯨꯒ ꯃꯌꯥꯝꯅ ꯖꯒꯥꯁꯦ ꯑꯥꯏꯗꯦꯟꯇꯤꯐꯥꯏ ꯇꯧꯔꯀꯥꯟꯗꯀꯣ, ꯍꯧꯖꯤꯛꯀꯤ 1000ꯁꯦ ꯊꯥꯕ ꯂꯥꯏꯁꯦꯟꯁꯁꯤꯒꯤ ꯋꯤꯅꯔ ꯑꯣꯏꯕꯤꯌꯨ꯫ ꯑꯗꯨ ꯖꯒꯥꯗꯣ ꯑꯩ ꯍꯥꯏꯖꯔꯛꯀꯦꯀꯣ꯫ ꯖꯒꯥꯁꯦ ꯃꯌꯥꯝꯅ ꯑꯥꯏꯗꯦꯟꯇꯤꯐꯥꯏ ꯇꯧꯕꯤꯔꯣ꯫ ꯑꯩ ꯎꯠꯆꯔꯛꯀꯦ꯫ ꯑꯗꯨꯗꯨꯒ ꯀꯣ, ꯁꯤꯗꯩꯗ ꯑꯩꯈꯣꯏꯒꯤ ꯗꯁꯕꯤꯟ ꯑꯃ ꯂꯩꯀꯣ꯫ ꯁꯤ ꯆꯪꯐꯝꯁꯤꯅꯦ꯫ ꯗꯁꯕꯤꯟ ꯑꯃ ꯂꯩꯀꯣ, ꯁꯤꯁꯤꯒꯤ ꯑꯦꯔꯤꯌꯥ ꯃꯅꯥꯛꯁꯤꯗ, ꯗꯁꯕꯤꯟꯁꯤꯒꯤ ꯑꯦꯔꯤꯌꯥ ꯃꯅꯥꯛꯁꯤꯗ ꯑꯩ 1000ꯗ ꯊꯝꯖꯒꯦ꯫ ꯑꯗꯣ ꯑꯊꯨꯕꯗꯀꯣ, ꯁꯤꯗ ꯐꯦꯟ ꯃꯌꯥꯝꯅ ꯂꯥꯛꯄꯤꯔꯀꯥꯟꯗ ꯑꯩ ꯑꯃꯨꯛꯁꯨ ꯔꯤ ꯎꯠꯆꯔꯛꯀꯦꯀꯣ꯫ ꯁꯤ ꯖꯒꯥꯁꯤꯅꯦ꯫ ꯑꯊꯨꯕꯗ ꯐꯦꯟꯁꯤꯡꯅ ꯂꯥꯛꯄꯤꯔꯀꯥꯟꯗ ꯍꯧꯖꯤꯛꯀꯤ ꯑꯥꯏꯗꯦꯟꯇꯤꯐꯥꯏ ꯇꯧꯔꯀꯥꯟꯗꯀꯣ, ꯁꯤ ꯖꯒꯥ ꯁꯤ ꯁꯤꯡꯖꯃꯩ ꯌꯦꯡꯕꯤꯔꯣ꯫ ꯑꯗꯨꯒ ꯍꯧꯖꯤꯛꯀꯤ ꯗꯁꯕꯤꯟꯗꯨꯗ ꯑꯩ ꯃꯅꯥꯛ ꯖꯒꯥꯗꯨꯗꯀꯣ ꯑꯩ ꯊꯝꯖꯒꯦ꯫ ꯑꯣꯀꯦ, let's GO ꯀꯣ ꯃꯌꯥꯝ꯫ ꯊꯦꯡꯅ ꯂꯥꯛꯑꯗꯤ ꯐꯪꯍꯧꯔꯣꯏꯀꯣ꯫ ꯃꯌꯥꯝꯅ ꯃꯅꯥꯛ ꯅꯛꯄ ꯐꯥꯎꯕꯤꯕ ꯌꯥꯕ ꯂꯩꯔꯁꯨ ꯐꯥꯎꯕꯤꯔꯣ꯫ ꯑꯗꯨꯗꯨꯒ 1000ꯁꯤꯒꯤ ꯉꯁꯤ ꯗꯦꯠ 18ꯒꯤ ꯋꯤꯅꯔ ꯑꯣꯏꯕꯤꯌꯣ꯫ ꯑꯩ ꯑꯣꯀꯦ, let's GO.